ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯄꯣꯅ ꯑꯍꯥꯟꯕꯗ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ ꯏꯆꯤꯟ ꯏꯅꯥꯎ ꯃꯌꯥꯝ ꯄꯨꯝꯅꯃꯛ꯫ ꯑꯗꯣ ꯃꯌꯥꯝ ꯁꯨꯃꯥꯏꯅ ꯄ꯭ꯂꯁꯇꯔ ꯃꯌꯥꯏ ꯁꯔꯨꯛꯇꯨ ꯂꯣꯏꯁꯤꯜꯂꯦ꯫ ꯁꯅꯥꯝꯅ ꯃꯍꯤ ꯀꯥꯔꯁꯤ ꯂꯩꯔꯦ ꯃꯌꯥꯝ, ꯄ꯭ꯂꯁꯇꯔ ꯁꯤꯒꯤ ꯁ꯭ꯇꯦꯖꯇ ꯂꯩꯔꯦ ꯃꯌꯥꯝ꯫ ꯍꯧꯖꯤꯛ ꯍꯧꯖꯤꯛ ꯁꯨꯃꯥꯏꯅ ꯂꯩꯔꯦ, ꯁꯣꯝ ꯂꯩꯔꯦ꯫ ꯁꯤ ꯐꯂꯥꯡ ꯂꯣꯏꯁꯤꯜꯂꯦ ꯃꯌꯥꯝ꯫ ꯁꯤ ꯂꯣꯏꯁꯤꯜꯂꯦ, ꯀꯥ ꯃꯌꯥꯏ ꯀꯥ ꯂꯩꯔꯦ꯫ ꯁꯣꯝꯗ ꯃꯥꯡꯒꯣꯟ ꯀꯥ ꯂꯩꯔꯦ ꯃꯌꯥꯝ꯫ ꯁꯣꯝꯗꯁꯨ ꯔꯨꯝ ꯑꯃ ꯇꯣꯛꯊꯣꯔꯛꯈꯤꯅꯤ, ꯁꯤ ꯀꯣꯟ ꯀꯩꯀꯩ ꯊꯝꯃꯤ ꯖꯒꯥꯁꯤꯗ꯫ ꯍꯧꯖꯤꯛ ꯁꯨꯃꯥꯏꯅ ꯁꯤ ꯂꯩꯔꯦ ꯃꯌꯥꯝ꯫ ꯁꯤ ꯂꯩꯕꯁꯤꯗ ꯍꯧꯖꯤꯛ ꯍꯤꯗꯥꯛ ꯊꯤꯠꯂꯦ ꯃꯌꯥꯝ꯫ ꯑꯩꯈꯣꯏꯁꯦ ꯍꯤꯗꯥꯛꯁꯦ ꯍꯧꯖꯤꯛ ꯊꯤꯠꯂꯤꯅꯤ꯫ ꯏꯅꯥꯎ ꯗꯤꯡꯀꯨꯅ ꯍꯤꯗꯥꯛ ꯀꯟꯅ ꯊꯤꯠꯄꯒꯤ ꯁꯥꯔꯚꯤꯁꯇ ꯂꯩꯔꯤꯅꯤ꯫ ꯑꯗꯨꯒ ꯁꯨꯃꯥꯏꯅ ꯇꯧꯗꯅ ꯑꯩꯈꯣꯏꯁꯦ ꯁꯤ ꯄ꯭ꯂꯁꯇꯔꯁꯤꯒ ꯁꯤ ꯄꯤꯂꯔꯁꯤꯒ ꯄ꯭ꯂꯁꯇꯔ ꯇꯧꯗꯣꯏꯅꯦ꯫ ꯃꯔꯨ ꯑꯣꯏꯅ ꯇꯧꯗꯣꯏ ꯃꯔꯝꯗꯤ ꯀꯔꯤꯅꯣ ꯍꯥꯏꯕꯗ, ꯑꯥꯗ ꯂꯩꯔꯤꯕ ꯊꯥꯕꯜ ꯆꯣꯡꯕ ꯔꯦꯂꯤꯡ ꯄꯣꯁꯀ ꯍꯥꯏꯕꯁꯦ, ꯁꯤꯁꯦ ꯃꯈꯣꯡꯁꯤꯗ ꯍꯥꯞꯅꯕꯒꯤꯗꯃꯛꯇ ꯑꯩꯈꯣꯏ ꯏꯁꯤꯡ ꯃꯥꯏꯁꯤꯡ ꯆꯥꯏꯕ ꯂꯣꯏꯔꯦ꯫ ꯑꯗꯨ ꯃꯇꯨꯡꯗ ꯒꯨꯂꯥ ꯆꯥꯏꯔꯅꯤ꯫ ꯀꯩꯅꯣ ꯒꯨꯂꯥ ꯆꯥꯏꯔꯅꯤ ꯍꯦꯟꯅ ꯍꯦꯟꯅ ꯀꯟꯅꯕ ꯍꯥꯏꯇꯥꯔꯦ, 50% ꯀꯟꯅꯕ꯫ ꯒꯨꯂꯥ ꯆꯥꯏ ꯄ꯭ꯂꯁꯇꯔ ꯇꯧꯕꯅ ꯊꯨꯒꯥꯏꯕꯗ ꯑꯗꯨꯛꯀꯤ ꯃꯇꯤꯛ ꯋꯥꯏ꯫ ꯑꯗꯨꯅ ꯃꯄꯥꯡꯒꯜ ꯀꯟꯅꯕ ꯃꯌꯥꯝ ꯇꯧꯕ ꯃꯊꯧ ꯇꯥꯏ꯫ ꯌꯨꯝ ꯑꯃ ꯁꯥꯕ ꯍꯥꯏꯕꯁꯤ ꯃꯌꯥꯝ ꯆꯍꯤ ꯈꯨꯗꯤꯡꯒꯤ ꯌꯨꯝ ꯁꯥꯕ ꯉꯝꯕ ꯅꯠꯇꯦ꯫ ꯌꯨꯝ ꯑꯃ ꯁꯥꯕ ꯀꯨꯏꯅ ꯆꯠꯍꯧꯅꯕꯒꯤꯗꯃꯛꯇ ꯑꯩꯈꯣꯏꯅ ꯈꯤꯇꯪ ꯂꯩꯖꯕ ꯄꯣꯠꯁꯤꯗ ꯈꯔ ꯍꯦꯟꯅ ꯀꯟꯅꯕ ꯇꯧꯖꯕ ꯃꯊꯧ ꯇꯥꯏ꯫ ꯑꯗꯨꯅ ꯃꯔꯝ ꯑꯣꯏꯔꯒ ꯃꯌꯥꯝ ꯁꯨꯃꯥꯏꯅ ꯂꯩꯔꯦ꯫ ꯂꯩꯔꯦ ꯃꯌꯥꯝ꯫ ꯍꯧꯖꯤꯛꯁꯦ ꯏꯆꯥ ꯅꯨꯄꯥꯅ ꯀꯟꯅ ꯐꯣꯟ ꯌꯦꯡꯅꯕꯒꯤꯗꯃꯛꯇ ꯃꯥꯁꯤ ꯃꯨꯛꯈꯥꯏꯗꯅ ꯂꯦꯞꯇꯅ ꯉꯥꯏꯔ ꯂꯩꯔꯦ꯫ ꯑꯗꯨꯒ ꯍꯧꯖꯤꯛ ꯑꯩꯒꯤ ꯅꯨꯄꯤꯅ ꯀꯩꯗꯧꯔꯤꯒꯦ ꯍꯥꯏꯕꯗꯨ ꯄꯣꯠꯇꯨ ꯃꯌꯥꯝ ꯌꯦꯡꯍꯜꯂꯒꯦ꯫ ꯑꯩ ꯅꯨꯄꯤꯅ ꯍꯧꯖꯤꯛ ꯐꯤ ꯁꯥꯕꯒꯤ ꯀꯩꯅꯣꯗꯅꯤ, ꯃꯥꯏꯀꯩꯔꯣꯝꯗꯅꯤ ꯂꯩꯔꯤꯁꯦ꯫ ꯃꯥꯏꯀꯩꯁꯦ꯫ ꯅꯪ ꯉꯁꯤ ꯐꯤ ꯀꯌꯥ ꯁꯥꯔꯦ? ꯃꯔꯥꯛ ꯑꯃ ꯁꯥꯔꯦ꯫ ꯀꯔꯤ? ꯃꯔꯥꯛ ꯑꯃ꯫ ꯃꯔꯥꯛ ꯑꯃ? ꯁꯨꯃꯥꯏꯅ ꯃꯥꯅ ꯐꯤ ꯀꯟꯅ ꯁꯥꯕꯒꯤ ꯃꯑꯣꯡꯗꯨ ꯁ꯭ꯇꯥꯏꯜꯅꯤ꯫ ꯍꯧꯖꯤꯛ ꯁꯤꯁꯦ ꯑꯩꯈꯣꯏꯒꯤ ꯅꯥꯒꯥꯒꯤ ꯇꯥꯃꯤꯂꯣꯡꯅ ꯅꯥꯒꯥꯂꯦꯟ ꯊꯥꯕꯩꯅꯦꯕ꯫ ꯃꯥꯎꯒꯤ, ꯃꯥꯎ ꯊꯥꯕꯒꯤ ꯁꯨꯃꯥꯏꯅ ꯇꯧꯗꯅ ꯃꯥꯁꯦ ꯑꯩꯈꯣꯏꯒꯤ ꯊꯕꯛꯁꯦ ꯍꯦꯛꯇ ꯁꯨꯒꯥꯏꯔꯛꯑꯦ ꯃꯥꯁꯦ꯫ ꯑꯩꯈꯣꯏ ꯅꯨꯄꯤꯁꯨ ꯌꯨꯝ ꯀꯩ ꯁꯥꯕ ꯈꯣꯠꯄ ꯁꯨꯃꯥꯏꯅ ꯇꯧꯕꯁꯤꯗ ꯃꯥꯁꯦ ꯑꯩꯒꯤ ꯃꯇꯦꯡ ꯑꯗꯨꯛꯀꯤ ꯃꯇꯤꯛ ꯄꯥꯡꯉꯦ꯫ ꯍꯥꯏꯗꯤ ꯊꯣꯡ ꯊꯣꯡꯅꯥꯎ ꯋꯥꯠꯂꯤꯕ ꯈꯣꯠꯂꯤꯕ ꯑꯃ ꯇꯧꯕ ꯃꯌꯥꯝꯁꯤꯁꯦ ꯄꯩꯁꯥ ꯂꯩꯇꯦ ꯈꯪꯕꯅꯤꯅ꯫ ꯑꯗꯨꯅ ꯑꯗꯨꯃꯥꯏꯅ ꯇꯧꯔ ꯃꯥꯁꯨ ꯀꯟꯅ ꯐꯤ ꯇꯨꯝꯗꯕꯤꯗ ꯐꯤ ꯁꯥꯔꯦ꯫ ꯌꯥꯝ thank you on the best ꯏꯆꯤꯟ ꯏꯅꯥꯎ ꯃꯌꯥꯝ ꯄꯨꯝꯅꯃꯛ꯫ ꯑꯗꯨꯗꯤ ꯃꯌꯥꯝ, ꯑꯩ ꯍꯣꯔꯦꯟ ꯃꯊꯪ ꯃꯊꯪ ꯉꯁꯤ ꯄꯣꯠ ꯆꯩ ꯂꯧꯕ ꯈꯣꯠꯄ, ꯏꯟꯖꯥꯡ ꯅꯥꯄꯤ ꯌꯣꯟꯕ ꯈꯣꯠꯄ ꯃꯊꯪ ꯃꯊꯪ ꯑꯗꯨ ꯁ꯭ꯇꯦꯞ ꯕꯥꯏ ꯁ꯭ꯇꯦꯞꯇ ꯑꯩ ꯃꯊꯪ ꯃꯊꯪ ꯎꯠꯆꯔꯒꯦ ꯃꯌꯥꯝ꯫ ꯑꯗꯨꯗꯤ ꯄꯨꯟꯅ ꯌꯦꯡꯃꯤꯟꯅꯁꯤ ꯃꯈꯥ ꯇꯥꯕ ꯃꯌꯥꯝ꯫ ꯏꯆꯥ ꯅꯨꯄꯥꯗꯣ ꯀꯟꯅ ꯐꯣꯟ ꯉꯥꯏꯔꯦ, ꯐꯣꯟ ꯌꯦꯡꯅꯕꯒꯤꯗꯃꯛꯇ꯫ ꯂꯥꯛꯑꯦ ꯁꯣꯅꯥ, ꯅꯪ ꯀꯩꯗꯧꯕ ꯆꯠꯂꯨꯕꯅꯣ ꯁꯣꯅꯥ? ꯑꯩ ꯚꯤꯗꯤꯑꯣ ꯀꯟꯅ ꯅꯝꯃ ꯅꯪꯅ ꯑꯗꯨꯝ ꯆꯠꯄ ꯃꯔꯝ ꯀꯩꯒꯤꯅꯣ? ꯄꯥꯡꯒꯜ ꯐꯤ ꯁꯥ ꯌꯥꯗ꯭ꯔꯦ, ꯍꯣꯠꯅꯔꯨꯕꯅꯦ꯫ ꯀꯔꯤ? ꯁꯨꯃꯥꯏꯅ ꯇꯥꯏꯝ ꯑꯦꯟ ꯀꯟꯗꯤꯁꯟ ꯁꯤꯅ ꯀꯔꯤꯅꯣ ꯍꯥꯞꯄꯤꯁꯤꯅ? ꯄꯨꯡꯒꯤ ꯈꯦꯠꯅꯕ꯫ ꯁꯨꯃꯥꯏꯅ ꯂꯩ ꯃꯌꯥꯝ꯫ ꯑꯗꯨꯗꯤ ꯏꯆꯥꯅꯨꯄꯥꯒꯤ ꯁꯛꯇꯝ ꯌꯦꯡꯉꯨ, ꯇꯨꯄꯤ ꯑꯃ ꯎꯞꯁꯜꯂꯦ, ꯍꯧꯖꯤꯛ ꯃꯥ ꯃꯨꯈꯥꯏꯅ ꯂꯩꯔꯦ, ꯍꯧꯖꯤꯛ ꯃꯌꯥ ꯏꯇꯦꯛ ꯇꯦꯡꯉꯦ, ꯍꯧꯖꯤꯛ ꯁꯨꯃꯥꯏꯅ ꯂꯩꯔꯦ ꯃꯌꯥꯝ꯫ ꯑꯗꯨꯗꯤ ꯃꯊꯪ ꯃꯈꯥ ꯇꯥꯕ ꯆꯦꯞꯇꯔ ꯑꯃ ꯃꯊꯪ ꯑꯃꯨꯛ ꯌꯦꯡꯉꯁꯤ ꯃꯌꯥꯝ꯫ ꯃꯌꯥꯝ, ꯀꯣꯡꯀ꯭ꯋꯥ ꯃꯆꯦꯠ ꯑꯃ ꯆꯥꯔꯒ ꯄ꯭ꯂꯁꯇꯔ ꯊꯨꯝꯕ ꯍꯧꯔꯒꯦ꯫ ꯄ꯭ꯔꯦꯛ ꯄ꯭ꯔꯦꯛ ꯂꯥꯎꯅ ꯀꯥꯞꯊꯣꯛꯍꯜꯂꯒꯦ ꯃꯌꯥꯝ꯫ ꯍꯣꯏ, ꯑꯩꯈꯣꯏ ꯀꯦꯃꯦꯔꯥꯃꯦꯟ ꯑꯃꯨꯛ ꯁꯤꯟꯅꯔꯁꯦ꯫ ꯄꯣꯠ ꯂꯧꯕ ꯍꯧꯔꯦ꯫ ꯀꯣꯕꯤ ꯈꯔ ꯂꯩꯔꯦ ꯁꯤꯗ, ꯀꯣꯕꯤ ꯐꯨꯜ ꯈꯔ ꯂꯧꯗꯧ ꯋꯥꯠꯂꯤ꯫ ꯕ꯭ꯔꯣꯀꯣꯂꯤ ꯂꯩꯔꯦ, ꯍꯪꯒꯥꯝ ꯂꯩꯔꯦ, ꯀꯣꯕꯤ ꯃꯔꯨ ꯀꯥꯕꯤ ꯆꯦꯔꯪꯗ ꯈꯔ ꯌꯥꯎꯔꯦ꯫ ꯁꯨꯃꯥꯏꯅ ꯇꯧꯋꯤ ꯃꯌꯥꯝ꯫ ꯑꯗꯨ ꯑꯃꯨꯛ ꯈꯔ ꯄꯣꯠ ꯆꯩ ꯑꯇꯩ ꯈꯔ ꯑꯃꯨꯛ, ꯑꯇꯩꯁꯨ ꯈꯔ ꯂꯧꯆꯠꯂꯨꯒꯦ꯫ ꯀꯣꯕꯤ ꯈꯔ ꯍꯌꯦꯡꯗꯤ ꯈꯔ ꯌꯥꯝꯃꯅꯤ ꯃꯌꯥꯝ꯫ ꯑꯗꯨ ꯃꯊꯪ ꯃꯊꯪ ꯎꯠꯆꯔꯒꯦ ꯃꯌꯥꯝ꯫ ꯃꯌꯥꯝ, ꯍꯧꯖꯤꯛꯁꯦ ꯄꯣꯠ ꯆꯩ ꯂꯧꯕꯗꯤ ꯈꯔ ꯋꯥꯠꯂꯤ, ꯋꯥꯠꯂꯒꯁꯨ ꯃꯌꯥꯝ ꯃꯥꯒꯤ ꯑꯦꯀꯥꯎꯟ ꯀꯩꯅꯣ ꯈꯔ ꯁꯦꯝꯒꯗꯧ ꯂꯩꯔꯦ ꯕꯦꯡꯀꯤ, ꯑꯗꯨꯒ ꯁꯦꯝꯕ ꯆꯠꯂꯨꯔꯦ꯫ ꯆꯠꯂꯨꯕꯁꯤꯗ ꯌꯦꯟ ꯀꯦꯖꯤ 1.5 ꯑꯃ ꯁꯦꯠ ꯑꯃꯒ ꯂꯧꯁꯜꯂꯦ ꯃꯌꯥꯝ꯫ ꯑꯗꯨꯕꯨ ꯌꯦꯟ ꯊꯣꯡꯕ ꯌꯥꯝ ꯅꯨꯡꯁꯤꯕ ꯑꯃꯅ ꯑꯩꯈꯣꯏ ꯏꯃꯨꯡ ꯊꯣꯡꯕ ꯌꯥꯔꯦ ꯃꯌꯥꯝ, ꯑꯩꯗꯤ ꯆꯥꯗꯕ ꯃꯔꯝ ꯑꯣꯏꯔꯒ꯫ ꯑꯗꯣ ꯃꯄꯥꯟ ꯊꯣꯡꯗꯣꯏ ꯃꯌꯥꯝ, ꯊꯣꯡꯕꯒꯤ ꯁ꯭ꯇꯥꯏꯜ ꯅꯨꯡꯗꯥꯡꯗ ꯎꯠꯆꯔꯛꯀꯦ ꯃꯌꯥꯝ꯫ ꯑꯗꯨ ꯄꯨꯝꯅꯃꯛ ꯃꯈꯥ ꯇꯥꯕ ꯌꯦꯡꯃꯤꯟꯅꯁꯤ ꯃꯌꯥꯝ꯫ ꯁꯤꯗ ꯑꯩꯈꯣꯏ ꯁꯥꯏ ꯏꯕꯥꯅꯤ ꯆꯥꯃꯤꯟꯅꯕꯅꯦ꯫ ꯑꯗꯨꯝ ꯄꯣꯠ ꯂꯧꯗꯕꯗꯤ ꯃꯌꯥꯝ ꯋꯥꯠꯂꯤ, ꯃꯊꯪ ꯃꯊꯪ ꯂꯧꯗꯕꯅꯤ꯫ ꯉꯁꯤꯗꯤ ꯄꯣꯠ ꯂꯧꯕ ꯄꯨꯡ 10 ꯇꯥꯕ ꯌꯥꯏ, 11 ꯇꯥꯕ ꯌꯥꯏ ꯃꯌꯥꯝ꯫ ꯉꯁꯤꯗꯤ ꯃꯌꯥꯝ ꯇꯨꯝꯗꯕ ꯌꯥꯏ꯫ ꯑꯗꯨ ꯑꯃꯨꯛꯁꯨ ꯍꯜꯂꯒ ꯑꯃꯨꯛꯁꯨ ꯄ꯭ꯂꯁꯇꯔ ꯑꯃꯨꯛꯁꯨ ꯉꯁꯥꯏ ꯄꯤꯂꯔ ꯊꯣꯝꯕꯗꯣ ꯑꯗꯨ ꯇꯧꯗꯣꯏꯅꯤ ꯃꯌꯥꯝ꯫ ꯃꯊꯪ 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 ꯄ꯭ꯔꯦꯛ ꯄ꯭ꯔꯦꯛ ꯂꯥꯎꯅ ꯌꯦꯡꯊꯔꯁꯤ ꯃꯌꯥꯝ꯫ ꯅꯨꯄꯤ ꯑꯍꯟꯅ ꯀꯟꯅ ꯌꯦꯟ ꯀꯩꯅꯣ ꯁꯦꯝꯕꯒꯤ ꯁ꯭ꯇꯥꯏꯜꯗꯨꯅꯤ, ꯃꯔꯣꯏ ꯇꯤꯜꯍꯧ ꯆꯅꯝ ꯁꯦꯝꯕꯒꯤ ꯁ꯭ꯇꯥꯏꯜꯗꯨꯅꯤ꯫ ꯊꯣꯡꯕ ꯃꯐꯝꯁꯤꯅ ꯍꯧꯖꯤꯛ ꯒ꯭ꯌꯥꯁ ꯅꯨꯡꯁꯦ ꯑꯩꯈꯣꯏꯒꯤ ꯈꯥꯡ ꯇꯣꯔꯅꯤ, ꯈꯥꯡ ꯁꯣꯝꯗ ꯂꯩꯔꯦ꯫ ꯏꯃꯨꯡꯗ ꯊꯣꯡꯕ ꯌꯥꯗꯕꯒꯤ ꯃꯑꯣꯡꯅꯤꯅ ꯂꯩꯔꯦ ꯃꯌꯥꯝ꯫ ꯍꯧꯖꯤꯛ ꯊꯣꯡꯐꯝꯁꯦ ꯖꯒꯥ ꯎꯠꯆꯔꯛꯀꯦ, ꯑꯩꯈꯣꯏ ꯍꯧꯖꯤꯛ ꯊꯣꯡꯗꯣꯏ ꯃꯌꯥꯝ꯫ ꯑꯩꯅ ꯅꯨꯄꯤꯅ ꯀꯟꯅ ꯍꯧꯖꯤꯛ ꯅꯨꯃꯤꯗꯥꯡ ꯌꯥꯎꯅ ꯐꯤ ꯁꯥꯔꯚꯤꯁ ꯇꯧꯕꯒꯤ ꯃꯑꯣꯡꯅꯤ ꯁꯤꯗ ꯂꯩꯔꯤꯁꯦ, ꯀꯟꯗꯤꯁꯟ, ꯇꯥꯏꯝ ꯑꯦꯟ ꯀꯟꯗꯤꯁꯟꯗ꯫ ꯑꯗꯨꯒ ꯊꯣꯡꯐꯝꯁꯤꯅ ꯁꯤꯗ, ꯁꯤꯒꯤ ꯖꯒꯥ ꯑꯦꯔꯤꯌꯥꯁꯤꯗ ꯑꯩꯈꯣꯏ ꯌꯨꯝ ꯑꯅꯤ ꯀꯥꯁꯤꯗ ꯊꯣꯡꯕꯒꯤ ꯁ꯭ꯇꯥꯏꯜꯗꯨꯅꯤ ꯃꯌꯥꯝ ꯍꯧꯖꯤꯛ ꯇꯧꯔꯛꯇꯣꯏꯁꯦ꯫ ꯑꯗꯨ ꯊꯣꯡꯕ ꯈꯣꯠꯄ ꯃꯊꯪ ꯃꯊꯪ ꯎꯠꯆꯔꯛꯀꯦ ꯃꯌꯥꯝ꯫ ꯑꯗꯨꯗꯤ ꯁꯤꯅ ꯁꯤꯗ ꯂꯩꯔꯦ, ꯄ꯭ꯔꯦꯛ ꯄ꯭ꯔꯦꯛ ꯂꯥꯎꯕꯤ ꯁꯤꯗ ꯂꯩꯔꯦ꯫ ꯃꯔꯤꯟ ꯂꯩꯔꯦ, ꯀꯂꯦꯖꯥ ꯂꯩꯔꯦ, ꯃꯇꯣꯡ ꯂꯩꯔꯦ, ꯃꯈꯣꯡ ꯂꯩꯔꯦ꯫ ꯁꯤꯗ ꯂꯩꯔꯦ ꯃꯌꯥꯝ꯫ ꯍꯧꯖꯤꯛ ꯁꯦꯝꯕ ꯁꯥꯕ ꯍꯧꯕꯒꯤ ꯇꯥꯏꯝ ꯑꯦꯟ ꯀꯟꯗꯤꯁꯟ ꯃꯑꯣꯡꯗꯨꯅꯤ ꯃꯌꯥꯝ ꯈꯥꯡꯉꯤ꯫ ꯁꯦ, ꯑꯩ ꯊꯥꯒꯠꯄꯤꯒꯦ꯫ ꯆꯥꯕ ꯆꯥꯖꯦ, ꯊꯣꯡ ꯊꯥꯛꯄ ꯂꯣꯏ ꯇꯧꯕꯤꯔꯒꯦ, ꯍꯧꯔꯒꯦ ꯃꯣꯏ꯫ ꯍꯥꯎꯅ, ꯃꯈꯣꯡ ꯍꯥꯏꯁꯦ ꯇꯨ, ꯍꯥꯎꯅ ꯂꯥꯏꯇꯔꯗꯤ꯫ ꯁꯨꯃꯥꯏꯅ ꯇꯧ ꯃꯌꯥꯝ, ꯊꯥꯎ ꯂꯩꯔꯦ, ꯖꯤꯔꯥ ꯂꯩꯔꯦ, ꯊꯥꯎ ꯄꯥꯎ ꯍꯩꯖꯤꯜꯂꯅꯤ, ꯀꯤꯆꯟ ꯂꯩꯔꯦ, ꯃꯤꯠ ꯃꯁꯥꯂꯥ, ꯖꯤꯔꯥ ꯃꯤꯠ ꯃꯁꯥꯂꯥ ꯌꯥꯎꯗꯕ꯭ꯔꯣ? ꯖꯤꯔꯥ ꯂꯩꯔꯦ꯫ ꯌꯥꯝꯅ ꯆꯝꯅ ꯊꯣꯡꯕ ꯔꯦꯁꯤꯄꯤ ꯑꯃ ꯇꯧꯔꯒ ꯆꯥꯛ ꯌꯥꯝ ꯍꯥꯎꯅ ꯄꯤꯖꯒꯦ꯫ ꯑꯩꯃꯨꯛ ꯆꯥꯗꯕꯒꯤ ꯃꯌꯥꯝ ꯄ꯭ꯔꯦꯛ ꯄ꯭ꯔꯦꯛ ꯂꯥꯎꯕꯤꯁꯦ ꯄꯤꯖꯔꯒꯦ ꯇꯧꯔꯤꯅꯦ ꯉꯁꯤꯗꯤ꯫ ꯊꯥꯎ ꯃꯌꯥꯝ ꯍꯩꯊꯖꯔꯒꯦ꯫ ꯖꯔ ꯂꯥꯎ꯫ ꯕꯣꯇꯜ ꯃꯆꯥꯅꯦ, ꯀꯦꯖꯤ 1.5 ꯆꯞ ꯆꯥꯔꯦ꯫ ꯈꯨꯠꯁꯤ ꯐꯖꯔꯦ꯫ ꯊꯕꯛ ꯇꯧꯕ, ꯁꯥꯔꯚꯤꯁ ꯇꯧꯕ, ꯏꯟꯖꯥꯡ ꯍꯥꯎꯗꯧ ꯃꯥꯟꯗꯦ꯫ ꯈꯨꯠꯁꯤ ꯐꯖꯅ ꯅꯥꯟꯅ ꯍꯥꯝꯇꯣꯛꯎꯒꯦ꯫ ꯃꯌꯥꯝ, ꯊꯥꯎꯒꯤꯅ ꯐꯤꯕꯝꯁꯤꯅ ꯇꯥꯛꯄꯗꯤ ꯊꯥꯎꯁꯤ ꯍꯥꯏꯔꯞꯇꯤ ꯃꯨꯜꯂꯞ ꯇꯧꯔꯦ꯫ ꯑꯗꯨ ꯍꯥꯏꯐꯦꯠꯇꯤ ꯃꯨꯟꯅ ꯈꯤꯇꯪ ꯃꯨꯜꯍꯜꯂꯒꯦ ꯐꯖꯅ꯫ ꯃꯩꯈꯨꯗꯤ ꯋꯣꯡ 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 ꯀꯥꯔꯦ, ꯑꯗꯨꯕꯨ ꯐꯖꯅ ꯃꯨꯜꯍꯜꯂꯒꯦ꯫ ꯄꯣꯠꯁꯤ ꯁꯣꯝꯗ ꯂꯩꯔꯦ꯫ ꯐꯥꯔꯁ ꯇꯥꯏꯝꯗ ꯇꯤꯜꯍꯧ ꯖꯧ ꯊꯥꯗꯔꯒꯦ꯫ ꯁꯤ ꯁꯥꯏꯗ ꯂꯣꯏ ꯍꯥꯝꯖꯔꯕꯅꯤ ꯁꯤꯅ꯫ ꯇꯦꯖꯣ ꯃꯅꯥꯗꯤ꯫ ꯇꯦꯖꯣ ꯃꯅꯥ ꯊꯥꯛꯀꯅꯤ꯫ ꯁꯤꯡ ꯈꯔ, ꯆꯅꯝ ꯈꯔ, ꯁꯥ ꯃꯔꯣꯏ ꯑꯃꯨꯛꯀ ꯊꯥꯛꯆꯤꯟꯕ, ꯁꯤꯡ ꯑꯃꯨꯛꯀ ꯍꯥꯞꯆꯤꯜꯂꯒꯦ꯫ ꯖꯤꯔꯥꯁꯤꯅ ꯄꯦꯀꯦꯠꯇꯒꯤ ꯍꯦꯛꯇ ꯆꯥꯏꯊꯖꯕ, ꯆꯥꯏꯊꯔꯒꯦ, ꯖꯔ ꯖꯔ ꯆꯥꯏꯊꯔꯒꯦ, ꯖꯣꯔꯣ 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 ꯍꯦꯛꯇ ꯍꯩꯊꯖꯔꯒꯦ꯫ ꯃꯆꯟ ꯆꯥꯏꯊꯕ꯫ ꯇꯦꯖꯄꯥ ꯃꯅꯥ ꯑꯃꯨꯛ ꯂꯥꯛꯍꯟꯕ꯫ ꯍꯥꯎꯅꯕ ꯈꯨꯊꯣꯡꯗ ꯃꯌꯥꯝꯒꯤ ꯈꯨꯊꯣꯡ ꯃꯈꯜ ꯃꯈꯜꯕꯨꯗꯤ ꯂꯩꯖꯔꯝꯒꯅꯤ꯫ ꯃꯗꯨ ꯑꯩꯈꯣꯏꯒꯤ ꯏꯃꯨꯡꯒꯤ ꯑꯣꯏꯕ ꯁꯨꯝ ꯁꯛꯁꯨ ꯈꯦꯠꯅꯕꯒꯤ ꯃꯇꯨꯡ ꯏꯟꯅ ꯋꯥꯈꯜꯂꯣꯟ ꯈꯦꯠꯅꯩ ꯑꯗꯨꯅꯤ꯫ ꯊꯣꯡꯕ ꯊꯥꯛꯄꯁꯨ ꯈꯦꯠꯅꯔꯝꯒꯅꯤ꯫ ꯑꯗꯨꯕꯨ ꯑꯩꯈꯣꯏ ꯍꯩꯖꯕꯤ ꯃꯑꯣꯡꯗ ꯊꯣꯡꯖꯔꯦ ꯃꯌꯥꯝ꯫ ꯄ꯭ꯔꯦꯛ ꯄ꯭ꯔꯦꯛ ꯂꯥꯎꯅ ꯊꯣꯡꯒꯥꯏꯔꯒꯦ ꯃꯌꯥꯝ꯫ ꯁꯦ, ꯏꯆꯥꯅꯨꯄꯤꯗ ꯀꯦꯃꯦꯔꯥ ꯄꯥꯏꯍꯜꯂꯒꯦ꯫ ꯉꯧꯊꯖꯒꯦ ꯃꯌꯥꯝ꯫ ꯏꯆꯥꯁꯤꯡꯁꯦ ꯁꯨꯃꯥꯏꯅ ꯌꯦꯟ ꯅꯣꯡ ꯐꯥꯗꯣꯛ ꯊꯣꯡꯉꯅꯤ ꯍꯔꯥꯎꯖꯕ ꯍꯥꯏꯇꯥꯔꯦ꯫ ꯃꯣꯏ ꯄꯨꯟꯁꯤꯁꯤꯗ ꯑꯩꯈꯣꯏꯒꯤ ꯆꯍꯤ ꯃꯅꯨꯡꯗ ꯌꯦꯟ ꯊꯣꯡꯕꯁꯦ ꯑꯩꯈꯣꯏ ꯏꯃꯨꯡꯗ ꯃꯉꯥꯒ ꯆꯥꯒꯗ꯭ꯔꯥ, ꯑꯍꯨꯝꯒ ꯃꯁꯤꯡ ꯊꯤꯕ ꯌꯥꯏ꯫ ꯈꯨꯠ ꯊꯤꯔ ꯁꯨꯃꯥꯏꯅ ꯋꯥꯟ, ꯇꯨ, ꯊ꯭ꯔꯤ ꯊꯤ, ꯀꯩ ꯍꯥꯏꯗꯤ ꯄꯥꯛꯅ ꯉꯥꯒꯨꯝꯕꯗꯤ ꯑꯌꯥꯝꯕ ꯆꯥꯏꯕ, ꯌꯦꯟ ꯄꯥꯛ ꯆꯥꯗꯦꯕ꯫ ꯑꯩꯅ ꯆꯥꯗꯕꯅꯤꯅ ꯏꯆꯥꯁꯤꯡꯁꯨ ꯆꯥꯗ꯭ꯔꯦ, ꯃꯃꯥ, ꯑꯩ ꯅꯨꯄꯤꯁꯨ ꯆꯥꯗ꯭ꯔꯦ, ꯏꯃꯥ, ꯑꯩꯈꯣꯏ ꯏꯃꯥ ꯍꯣꯏ, ꯏꯅꯥꯎꯄꯥ ꯍꯣꯏ, ꯏꯆꯟ, ꯏꯅꯥꯎꯄꯤꯁꯨ ꯆꯥꯗ꯭ꯔꯦ꯫ ꯑꯗꯨꯅ ꯑꯩꯅ ꯆꯥꯗ꯭ꯔꯒꯁꯨ ꯃꯈꯣꯏꯗꯤ ꯄꯤꯖꯗꯕ ꯌꯥꯗꯦ ꯍꯥꯏꯔ ꯈꯜꯂꯒ ꯑꯗꯨꯃꯥꯏꯅ ꯊꯣꯡꯕꯤꯔꯒꯦꯅ ꯇꯧꯕꯅꯦ ꯉꯁꯤꯗꯤ꯫ ꯇꯤꯜꯍꯧ ꯆꯅꯝ ꯀꯥꯞꯁꯤꯜꯂ ꯃꯨꯟꯕꯒꯤ ꯃꯑꯣꯡ ꯂꯥꯛꯏꯌꯦ꯫ ꯉꯥꯏꯍꯥꯛ ꯉꯧꯕ ꯌꯥꯔꯤ꯫ ꯃꯅꯝꯁꯤꯅ ꯇꯥꯛꯄꯗꯤ ꯃꯅꯝꯁꯤ ꯍꯥꯏꯐꯦꯠꯇꯤ ꯅꯨꯡꯁꯤꯔꯛꯄꯒꯤ ꯃꯑꯣꯡꯅꯤ꯫ ꯅꯪ ꯁꯥꯗ ꯂꯧꯔꯣ, ꯁꯥꯗ ꯅꯪꯅ ꯍꯥꯞꯄꯣ꯫ ꯅꯝꯃꯛꯑꯅꯨ꯫ ꯑꯩ ꯀꯣ, ꯑꯗꯨ ꯁꯛꯇꯣ ꯅꯝꯃꯛꯑꯅꯨ ꯍꯥꯏꯕ ꯀꯔꯤ? ꯄꯣꯔꯣ꯫ ꯀꯩꯅꯣ ꯁꯛ ꯅꯝꯕ? ꯕꯕꯥꯏ ꯕ꯭ꯂꯣꯛ ꯌꯥꯎ, ꯃꯤ ꯕ꯭ꯂꯣꯛ ꯌꯥꯎꯕ꯭ꯔꯣ? ꯍꯥꯞꯄꯣ, ꯍꯥꯞꯄꯣ꯫ ꯑꯩ ꯁꯥ ꯌꯥꯝ ꯄꯥꯏꯕ ꯅꯨꯡꯉꯥꯏꯇ꯭ꯔꯦ, ꯏꯆꯥꯅꯨꯄꯤꯅ ꯑꯣꯏꯅ ꯇꯧꯍꯜꯂꯒꯦ꯫ ꯍꯥꯎꯅ ꯍꯣꯔꯦꯟ ꯆꯥꯊꯔꯣ꯫ ꯕꯕꯥꯅ ꯊꯣꯡꯕ ꯍꯥꯎꯗꯣꯏ ꯃꯥꯟꯕ? ꯍꯥ? ꯀꯩ ꯍꯥꯏꯅꯣ? ꯁꯤ ꯃꯇꯦꯛ ꯑꯃ ꯊꯣꯡꯕꯤꯔꯝꯃꯒꯦ, ꯑꯗꯨꯒ ꯃꯌꯥꯝ ꯏꯟꯖꯥꯡ ꯄꯣꯠ ꯆꯩ ꯂꯧꯕ ꯑꯃꯨꯛ ꯆꯠꯇꯣꯏꯅꯤ ꯃꯌꯥꯝ꯫ ꯑꯩꯒꯤ ꯏꯟꯖꯥꯡꯗꯤ ꯀꯩ ꯊꯣꯡꯉꯕ? ꯅꯪꯒꯤ ꯁꯪꯒꯣꯝ꯫ ꯁꯪꯒꯣꯝ꯫ ꯐꯖꯩꯅꯦ, ꯌꯦꯟ ꯊꯣꯡꯕ ꯑꯩ ꯁꯪꯒꯣꯝ ꯇꯧꯔꯕ꯫ ꯐꯔꯦ, ꯐꯔꯦ꯫ ꯀꯅꯥ ꯆꯥꯅꯣ ꯍꯥꯏꯒꯦ? ꯌꯦꯟꯊꯣꯛꯄ ꯇꯝꯃꯒꯦ ꯂꯥꯏꯐꯁꯦ꯫ ꯐꯔꯦ꯫ ꯑꯩ ꯃꯊꯦꯜꯗꯨ ꯊꯣꯡꯕꯤꯔꯝꯃꯗꯅ ꯑꯩꯒꯤ ꯁꯔꯨꯛ, ꯑꯩ ꯍꯪꯒꯥꯝꯅꯤ ꯈꯪꯗꯦ, ꯀꯣꯕꯤ ꯊꯣꯡꯕꯅꯤ, ꯃꯣꯏꯒꯤꯗꯤ ꯃꯊꯦꯜ ꯑꯩꯅ ꯍꯥꯎꯅ ꯊꯣꯡꯕꯤꯔꯦ꯫ ꯑꯗꯨꯒ ꯃꯊꯦꯜꯗꯪꯁꯨ ꯂꯥꯡꯕꯤꯗꯅ ꯐꯔꯦ꯫ ꯑꯗꯨꯕꯨ ꯅꯣꯏ ꯅꯣꯏꯒꯤ ꯙꯔꯃꯅꯤ, ꯃꯤ ꯃꯤꯒꯤ ꯙꯔꯃꯅꯤ꯫ ꯑꯗꯨꯕꯨ ꯐꯔꯦ, ꯑꯩ ꯄꯦꯟꯊꯣꯛꯄ ꯇꯝꯃꯒꯦ꯫ ꯁꯪꯒꯣꯝ ꯂꯣꯏꯅ ꯇꯣꯠꯂ ꯆꯥꯔꯒꯦ꯫ ꯁꯪꯒꯣꯝ ꯑꯩꯅ ꯉꯁꯥꯏ ꯂꯩꯔꯛꯄ ꯁꯪꯒꯣꯝ ꯑꯅꯧꯕꯗꯨꯒ ꯇꯧꯔ ꯇꯣꯠꯂꯒ ꯆꯥꯔꯦ꯫ ꯑꯩꯗꯤ ꯁꯪꯒꯣꯝ ꯑꯃ, ꯆꯤꯅꯤ ꯑꯗꯨꯝ ꯇꯣꯠꯂ ꯆꯥ ꯉꯝꯃꯦꯕ꯫ ꯑꯗꯨ ꯑꯗꯨꯝ ꯆꯥꯖꯔꯒꯦ ꯃꯌꯥꯝ꯫ ꯍꯌꯦꯡ ꯑꯃꯨꯛ ꯉꯥ ꯊꯣꯡꯕ ꯑꯃꯨꯛ ꯆꯥꯊꯔꯣꯏ ꯑꯃꯨꯛ꯫ ꯁꯨꯃꯥꯏꯅ ꯂꯩꯔꯦ ꯃꯌꯥꯝ ꯍꯧꯖꯤꯛ ꯀꯩꯅꯣꯁꯦ꯫ ꯃꯌꯥꯝ ꯑꯗꯨꯗꯤ ꯍꯣꯔꯦꯟ ꯑꯃꯨꯛ ꯇꯪꯈꯥꯏ ꯆꯜꯂꯛꯄ ꯇꯥꯏꯃꯤꯡꯗ ꯑꯃꯨꯛ ꯎꯠꯆꯔꯒꯦ ꯃꯌꯥꯝ ꯑꯗꯨꯗꯤ꯫ ꯃꯌꯥ, ꯆꯥꯛ ꯆꯥꯔꯕꯣ? ꯄꯦ, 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 ꯄꯦ ꯂꯥꯎꯅ ꯁꯣꯜꯂꯦ꯫ ꯏꯆꯥꯅꯨꯄꯥ ꯁꯣꯝꯗ ꯅꯪ ꯌꯦꯟ ꯃꯇꯨꯝ ꯀꯌꯥ ꯆꯥꯅꯤ? ꯍꯥ? ꯌꯦꯟ ꯃꯇꯨꯝ ꯀꯌꯥ ꯆꯥꯅꯤ? 10꯫ 10? ꯑꯝꯇ ꯆꯥꯒꯦ꯫ ꯑꯦ, ꯃꯨꯟꯗ꯭ꯔꯤ꯫ ꯃꯨꯜꯂꯒ ꯑꯦ, ꯃꯨꯜꯂꯒ ꯆꯥꯎ, ꯉꯥꯏꯈꯣ, ꯃꯨꯟꯗ꯭ꯔꯤꯕ꯫ ꯁꯤ ꯐꯥꯏꯔꯦ, ꯃꯨꯟꯗꯕ ꯆꯥꯕ ꯑꯗꯨ꯫ ꯊꯤ ꯐꯥꯏꯔꯤꯔꯥ? ꯃꯨꯜꯂꯒ ꯆꯥꯎ꯫ ꯃꯨꯟꯗꯗꯤ ꯆꯥꯕ ꯍꯛꯆꯥꯡ ꯌꯥꯗꯦ, ꯐꯠꯇꯦꯕ, ꯃꯨꯜꯂꯒ ꯆꯥꯕꯗꯣ꯫ ꯁꯤ ꯀꯂꯦꯖꯥꯒ ꯄꯤꯗꯣꯏꯅꯤ꯫ ꯃꯈꯣꯡ ꯌꯥꯎꯔꯤꯁꯦ, ꯃꯈꯣꯡꯁꯦ ꯄ꯭ꯔꯦꯛ ꯄ꯭ꯔꯦꯛ ꯍꯥꯏꯕ ꯃꯈꯣꯡ꯫ ꯍꯥꯏꯐꯦꯠ ꯃꯆꯨ ꯃꯣꯔꯣꯛꯇꯤ ꯊꯥꯛꯇꯦ ꯃꯌꯥꯝ, ꯁꯤ ꯀꯟꯗꯤꯁꯟ ꯂꯩꯔꯦ꯫ ꯏꯆꯥꯅꯨꯄꯥꯁꯦ ꯃꯣꯔꯣꯛ ꯁꯤ ꯆꯥ ꯉꯝꯗꯦꯕ, ꯑꯗꯨꯅ ꯁꯤꯒꯤ ꯇꯥꯏꯃꯤꯡꯁꯤꯗ ꯈꯔ ꯈꯣꯠꯊꯕꯤꯔꯅꯤ, ꯃꯥꯒꯤ ꯃꯇꯨꯝ ꯅꯨꯡ ꯈꯔ, ꯑꯗꯨꯒ ꯃꯆꯨ ꯃꯣꯔꯣꯛ ꯍꯩꯖꯤꯜꯂꯅꯤ꯫ ꯑꯗꯨꯒ ꯂꯣꯏꯅ ꯂꯣꯏꯅꯅ ꯑꯩꯁꯨ ꯏꯟꯖꯥꯡ ꯅꯥꯄꯤ ꯄꯣꯠ ꯆꯩ ꯕꯣꯔꯀꯣꯂꯤ ꯈꯔ ꯑꯃꯒ ꯁꯥ ꯃꯔꯣꯏꯒ ꯂꯧꯗꯔꯤ꯫ ꯑꯗꯨ ꯑꯃꯨꯛ ꯂꯧꯕ ꯆꯠꯂꯅꯤ ꯃꯌꯥꯝ꯫ ꯑꯗꯨꯗꯤ ꯆꯠꯄ ꯈꯣꯠꯄ ꯃꯐꯝꯗꯨ ꯎꯠꯆꯔꯒꯦ, ꯃꯊꯪ ꯃꯊꯪ ꯁ꯭ꯇꯦꯞ ꯕꯥꯏ ꯁ꯭ꯇꯦꯞ ꯎꯠꯆꯔꯒꯦ ꯃꯌꯥꯝ꯫ ꯄꯣꯠ ꯆꯩ ꯂꯧꯕ ꯁꯨꯃꯥꯏꯅ ꯇꯧꯔꯦ꯫ ꯀꯣꯕꯤ ꯈꯔ ꯃꯊꯛꯇ ꯂꯩꯔꯦ, ꯁꯤꯗ ꯃꯈꯥ ꯈꯔ ꯑꯃ ꯂꯩꯔꯦ, ꯂꯣꯗ ꯇꯧꯔꯦ꯫ ꯁꯤ ꯂꯩ ꯃꯔꯝ ꯑꯣꯏꯔꯒ ꯁꯤꯗ ꯆꯠꯂꯔꯣꯏꯒꯦ, ꯑꯥꯗ ꯆꯠꯂꯒꯦ꯫ ꯑꯥꯗꯁꯨ ꯑꯩ ꯉꯁꯥꯏ ꯁꯦꯝꯃꯝꯕ ꯄꯣꯠ ꯆꯩꯁꯤꯡꯗꯣ ꯑꯗꯨ ꯁꯤꯗ ꯍꯥꯞꯄꯅꯤ꯫ ꯑꯗꯨꯅ ꯂꯝꯕꯤ ꯌꯥꯝ ꯐꯠꯇꯕꯅꯤ, ꯄꯣꯠ ꯃꯌꯥꯝ ꯂꯣꯗ ꯇꯧꯔ ꯆꯠꯄ ꯂꯝꯕꯤ ꯐꯠꯇꯕꯅꯤ꯫ ꯁ꯭ꯄ꯭ꯔꯤꯡ ꯑꯃꯨꯛ ꯇꯦꯛꯄ ꯃꯦꯖꯤꯛꯇ ꯆꯠꯂꯔꯣꯏꯒꯦ꯫ ꯁꯤꯗ ꯑꯥꯏꯟꯗꯦꯠꯇ ꯁꯥ ꯃꯔꯣꯏ ꯀꯩ ꯂꯧꯕ, ꯕꯣꯔꯀꯣꯂꯤ ꯈꯤꯇꯪ ꯂꯧꯕ ꯆꯠꯂꯅꯤ ꯃꯌꯥꯝ꯫ ꯁꯤꯗ ꯂꯩꯔꯦ ꯃꯌꯥꯝ꯫ ꯄꯣꯠ ꯁꯤ ꯑꯃꯨꯛ ꯈꯔ ꯍꯥꯞꯆꯤꯜꯂꯅꯤ꯫ ꯑꯗꯣ ꯑꯩꯅ ꯁꯤ ꯑꯥꯏꯟꯗꯦꯠꯇ ꯑꯃꯨꯛ ꯁꯥ ꯃꯔꯣꯏ ꯀꯩ ꯂꯧ ꯆꯠꯂꯁꯤ ꯃꯌꯥꯝ꯫ ꯑꯗꯨꯗꯤ ꯆꯠꯂꯁꯦ ꯃꯌꯥꯝ꯫ ꯁꯨꯃꯥꯏꯅ ꯇꯧꯅ ꯂꯥꯏꯔꯕ ꯄꯨꯟꯁꯤ ꯃꯌꯥꯝ, ꯍꯣꯠꯅꯕꯗꯗꯤ ꯃꯌꯥꯝ ꯌꯥꯗꯕꯅꯤꯅ ꯀꯟꯅ ꯍꯣꯠꯅꯔꯤ ꯃꯌꯥꯝ꯫ ꯅꯣꯡꯃꯒꯤ ꯍꯤꯡꯅꯕ ꯂꯥꯟꯐꯝꯗ ꯀꯟꯅ ꯂꯥꯟꯊꯦꯡꯅꯔꯤ ꯍꯥꯏꯇꯥꯔꯦ ꯃꯌꯥꯝ꯫ ꯆꯠꯂꯁꯤ ꯃꯌꯥꯝ ꯑꯗꯨꯗꯤ꯫ Let's GO. ꯏꯆꯤꯟ ꯏꯅꯥꯎ ꯃꯌꯥꯝ ꯄꯨꯝꯅꯃꯛ, ꯑꯩꯈꯣꯏꯁꯦ ꯍꯧꯖꯤꯛ ꯍꯜꯂꯦ꯫ ꯄꯨꯡ 10ꯃꯨꯛ ꯇꯥꯔꯦ ꯃꯌꯥꯝ꯫ ꯁꯤ ꯂꯧꯕ ꯂꯣꯏꯗ꯭ꯔꯤ, ꯃꯐꯝ ꯑꯃ ꯋꯥꯠꯂꯤ꯫ ꯑꯗꯨꯒ ꯃꯌꯥꯝ ꯁꯤꯗ ꯂꯩꯔꯦ ꯍꯧꯖꯤꯛ꯫ ꯒ꯭ꯂꯥꯁꯁꯤꯁꯨ ꯒꯥꯔꯤ ꯊꯥꯅꯔꯤꯕ ꯗꯨꯀꯥꯟ ꯄꯣꯠ ꯑꯝꯇ ꯍꯥꯡꯗ꯭ꯔꯦ ꯃꯌꯥꯝ꯫ ꯊꯦꯡꯕ ꯃꯇꯤꯛ ꯑꯗꯨꯛꯀꯤ ꯃꯇꯤꯛ ꯊꯦꯡꯉꯦ ꯃꯌꯥꯝ꯫ ꯁꯨꯃꯥꯏꯅ ꯇꯧꯋꯤ ꯃꯌꯥꯝ, ꯍꯣꯠꯅꯕ ꯂꯦꯞꯄ ꯌꯥꯗꯦ ꯃꯌꯥꯝ꯫ ꯄꯨꯟꯁꯤ ꯍꯥꯏꯕꯁꯤ ꯃꯌꯥꯝ ꯂꯥꯟꯊꯦꯡꯅꯕ ꯇꯥꯕꯅꯤ, ꯉꯝꯅ ꯉꯝꯅꯕ ꯃꯇꯝ ꯃꯇꯝꯒꯤ ꯍꯣꯠꯅꯕ ꯇꯥꯕꯅꯤ ꯃꯌꯥꯝ꯫ ꯑꯗꯣ ꯉꯁꯤꯁꯦ ꯇꯨꯝꯗꯕꯤꯗ ꯆꯠꯂꯅꯤ, ꯆꯥꯛ ꯆꯥꯔꯅꯤ꯫ ꯆꯥꯛ ꯆꯥꯗ꯭ꯔꯤ, ꯑꯩ ꯅꯨꯄꯤꯗꯤ ꯆꯥꯈ꯭ꯔꯦ ꯌꯦꯟ ꯊꯣꯡꯕ ꯍꯥꯎꯅ꯫ ꯑꯩꯗꯤ ꯁꯪꯒꯣꯝ ꯇꯣꯠꯂ ꯆꯥꯊꯔꯨꯔꯅꯤ꯫ ꯑꯗꯨꯒ ꯁꯨꯃꯥꯏꯅ ꯇꯧꯔꯒ ꯂꯩꯔꯦ꯫ ꯑꯗꯨ ꯃꯌꯥꯝ, ꯉꯁꯤꯒꯤ ꯑꯣꯏꯅꯗꯤ ꯏꯆꯤꯟ ꯏꯅꯥꯎ ꯃꯌꯥꯝ ꯄꯨꯝꯅꯃꯛ ꯀꯥꯏꯅ ꯌꯥꯊꯪ ꯅꯤꯖꯔꯤ꯫ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ ꯃꯌꯥꯝ꯫